ꯑꯩꯒꯤ ꯃꯤꯡ ꯅꯤꯉꯣꯝꯕꯝ ꯖꯣꯟꯁꯟ ꯁꯤꯡ ꯑꯩ ꯊꯧꯕꯥꯜꯈꯦꯡ ꯃꯅꯤ ꯂꯩꯀꯥꯏꯗꯒꯤꯅꯤ ꯍꯧꯈꯤꯕ ꯇꯥꯡ 19 ꯁꯤꯗ ꯑꯩꯒꯤ SSC GTꯒꯤ ꯔꯤꯀ꯭ꯔꯨꯠꯃꯦꯟ ꯇꯥꯕꯅꯤ ꯄꯨꯡ 5ꯗ ꯔꯤꯄꯣꯔꯠ ꯇꯧꯒꯗꯕ ꯑꯗꯨꯗ ꯑꯩꯅ ꯑꯩꯒꯤ ꯏꯃꯥꯟꯅꯕ ꯑꯩꯉꯥꯝ ꯊꯣꯏꯊꯣꯏꯁꯤꯡ ꯑꯃꯗꯤ ꯑꯩꯒꯤ ꯏꯌꯥꯝꯕ ꯑꯁꯨꯝ ꯊꯣꯏꯊꯣꯏꯕꯁꯤꯡꯒ ꯂꯣꯏꯅꯅ ꯍꯧꯖꯤꯛꯀꯤ ꯑꯩꯒꯤ ꯚꯦꯅ꯭ꯌꯨ ꯐꯤꯖꯤꯀꯦꯜꯒꯤ ꯚꯦꯅ꯭ꯌු ꯑꯁꯥꯝ ꯔꯥꯏꯐꯜ 30th ꯑꯁꯥꯝ ꯔꯥꯏꯐꯜꯁꯤꯗ ꯑꯩꯁꯦ ꯔꯤꯀ꯭ꯔꯨꯠꯃꯦꯟꯒꯤ ꯆꯠꯆꯕꯅꯤ ꯑꯗꯨꯗ ꯑꯩꯅ ꯒꯨꯒꯜ ꯃꯦꯞꯇ ꯉꯁꯤ 30th ꯑꯁꯥꯝ ꯔꯥꯏꯐꯜꯁꯦ ꯊꯥꯔꯒ ꯆꯠꯄꯁꯤꯗ ꯂꯝꯕꯤꯁꯦ ꯂꯝꯃꯥꯡꯅꯔꯦ ꯀꯩꯅꯣ ꯇꯧꯔꯦ ꯑꯗꯨꯅ ꯂꯝꯕꯤ ꯂꯝꯃꯥꯡꯅꯕꯗꯣ ꯑꯣꯏꯔꯦ ꯑꯗꯨꯒ ꯑꯩꯈꯣꯏꯁꯦ ꯀꯩꯅꯣ ꯆꯪꯉꯦ ꯑꯗꯨꯗ ꯑꯩꯈꯣꯏꯒꯤ ꯏꯆꯤꯟ ꯏꯅꯥꯎ ꯀꯣꯛꯄꯤꯒꯤ ꯖꯒꯥꯗ ꯑꯩꯈꯣꯏꯅ ꯈꯪꯗꯗꯅ ꯆꯪꯁꯤꯜꯂꯨꯔꯦ ꯑꯗꯨꯗ ꯑꯩꯒꯤ ꯏꯃꯥꯟꯅꯕ ꯑꯃꯗꯤ ꯑꯩꯒꯤ ꯏꯌꯥꯝꯕ ꯑꯃꯗꯤ ꯑꯩ ꯏꯁꯥꯃꯛ ꯑꯩꯈꯣꯏꯅ ꯐꯥꯗꯨꯅ ꯑꯩꯈꯣꯏꯒꯤ ꯀꯦꯝꯗ ꯄꯨꯈꯠꯄꯤꯔꯦ ꯑꯗꯨꯒ ꯄꯨꯈꯠꯂꯦ ꯑꯗꯨꯒ ꯑꯩꯈꯣꯏꯁꯦ ꯀꯨꯝꯃꯛꯄꯗꯒꯤꯗꯤ ꯀꯨꯝꯃꯛꯑꯒ ꯑꯩꯅ ꯇꯣꯉꯥꯟꯅ ꯊꯝꯃꯒ ꯑꯩꯒꯤ ꯏꯌꯥꯝꯕ ꯑꯃꯗꯤ ꯏꯌꯥꯝꯕꯗꯨꯅ ꯇꯣꯉꯥꯟꯅ ꯇꯧꯕꯤꯔꯒ ꯑꯩꯁꯦ ꯁꯨꯃꯥꯏꯅ ꯇꯧꯗꯅ ꯔꯥꯏꯐꯜꯅ ꯔꯦꯁꯀ꯭ꯌꯨ ꯇꯧꯕꯤꯔꯦ ꯑꯗꯨꯒ ꯏꯝꯐꯥꯜ ꯌꯧꯕꯤꯔꯛꯄꯅꯤ ꯑꯗꯨꯒ ꯁꯨꯃꯥꯏꯅ ꯇꯧꯗꯅ ꯑꯩꯉꯣꯟꯗ ꯎꯠꯄꯤꯔꯤꯕ ꯃꯤꯅꯨꯡꯁꯤ ꯑꯁꯤ ꯑꯁꯨꯃꯥꯏꯅ ꯑꯩꯒꯤ ꯏꯌꯥꯝꯕ ꯑꯩꯒꯤ ꯏꯅꯥꯎꯄꯥꯁꯤꯡꯅ ꯑꯩꯒꯤ ꯏꯃꯥꯟꯅꯕ ꯑꯃꯗꯤ ꯑꯩꯒꯤ ꯏꯌꯥꯝꯕꯗꯨ ꯑꯃꯨꯛꯇꯪ ꯅꯨꯡꯁꯤꯕꯤꯗꯨꯅ ꯃꯤꯅꯨꯡꯁꯤꯒꯤ ꯊꯧꯖꯥꯜ ꯑꯗꯨ ꯎꯠꯄꯤꯌꯨ ꯍꯥꯏꯅ ꯑꯩꯅ ꯑꯃꯨꯛ ꯀꯟꯅ ꯈꯨꯔꯨꯝꯖꯩ꯫